ꯑꯃꯦꯔꯤꯀꯥꯒꯤ ꯅꯚꯥꯗꯥ ꯀꯧꯕ ꯃꯐꯝꯗ ꯑꯦꯔꯤꯌꯥ 51 ꯀꯧꯕ ꯌꯥꯝꯅ ꯄ꯭ꯔꯣꯇꯦꯛꯁꯟ ꯀꯟꯕ ꯃꯐꯝ ꯑꯃ ꯂꯩ꯫ ꯑꯦꯔꯤꯌꯥ ꯑꯁꯤꯒꯤ ꯃꯇꯥꯡꯗ ꯊꯤꯑꯣꯔꯤ ꯀꯌꯥꯅꯤ ꯍꯥꯏꯅꯔꯤꯕ, ꯑꯃꯅ ꯑꯃ, ꯑꯃꯅ ꯑꯃ꯫ ꯌꯥꯝꯅꯃꯛ ꯊꯥꯖꯔꯤꯕꯗꯤ ꯃꯐꯝ ꯑꯁꯤ ꯁ꯭ꯄꯦꯁꯀ ꯗꯥꯏꯔꯦꯛ ꯀꯅꯦꯛꯁꯟ ꯂꯩ ꯑꯁꯤꯅꯤ꯫ ꯑꯦꯂꯤꯌꯟ UFO ꯃꯐꯝ ꯑꯁꯤꯗ ꯂꯥꯛꯏ ꯑꯃꯁꯨꯡ ꯃꯗꯨ ꯃꯁꯤꯗ ꯂꯩ꯫ ꯑꯁꯤꯒꯨꯝꯕ ꯋꯥ ꯀꯌꯥꯅꯤ꯫ ꯃꯇꯥꯡ ꯑꯁꯤꯒ ꯃꯔꯤ ꯂꯩꯅꯅ ꯚꯤꯗꯤꯑꯣ ꯀꯌꯥꯅꯤ, ꯑꯦꯁꯦ ꯀꯌꯥꯅꯤ ꯏꯗꯨꯅ ꯁꯦꯝꯗꯨꯅ ꯂꯩꯔꯤꯕ ꯏꯟꯇꯔꯅꯦꯠꯀꯤ ꯇꯥꯏꯕꯪꯗ USA ꯒꯣꯚꯔꯟꯃꯦꯟꯠꯅ ꯃꯐꯝ ꯑꯁꯦ ꯄꯕ꯭ꯂꯤꯛꯀꯤ ꯑꯣꯏꯅ ꯔꯦꯁꯇ꯭ꯔꯤꯛꯁꯟ ꯇꯧꯗꯨꯅ ꯊꯝꯃꯤ꯫ ꯎꯆꯦꯛ ꯋꯥꯌꯥ, ꯁꯥ ꯉꯥ ꯐꯥꯎꯕ ꯍꯦꯛ ꯆꯪꯍꯟꯗꯕ ꯍꯥꯏꯕꯗꯨꯅꯤ꯫ ꯆꯪꯂꯨꯕꯒ ꯗꯥꯏꯔꯦꯛ ꯁꯨꯠꯀꯤ ꯑꯣꯔꯗꯔꯅꯤ꯫ ꯇꯁꯦꯡꯅ ꯃꯐꯝ ꯑꯁꯤ UFO ꯑꯦꯂꯤꯌꯟꯒ ꯃꯔꯤ ꯂꯩꯅꯕ ꯃꯐꯝꯂꯥ? ꯃꯐꯝꯁꯤꯗ ꯀꯔꯤ ꯂꯣꯠꯅ ꯇꯧꯔꯤꯕꯅꯣ ꯍꯥꯏꯕꯁꯤꯒꯤ ꯃꯇꯥꯡꯗ ꯚꯤꯗꯤꯑꯣ ꯑꯁꯤ ꯊꯝꯖꯔꯤ꯫ ꯑꯦꯔꯤꯌꯥ 51ꯒꯤ ꯔꯤꯌꯦꯂꯤꯇꯤ ꯑꯁꯦ ꯑꯈꯪꯕꯅ ꯈꯪꯈ꯭ꯔꯦ, ꯃꯗꯨꯗꯤ ꯃꯐꯝ ꯑꯁꯤꯗ USA ꯒꯣꯚꯔꯟꯃꯦꯟꯠꯀꯤ ꯃꯤꯂꯤꯇꯔꯤ ꯕꯦꯁ ꯑꯣꯏ꯫ ꯃꯐꯝ ꯑꯁꯤꯗ ꯑꯉꯛꯄ ꯈꯨꯠꯁꯨ ꯈꯨꯠꯂꯥꯏ ꯁꯥꯏ꯫ ꯃꯌꯥꯝꯅ ꯈꯪꯕ ꯌꯥꯗꯕ ꯑꯗꯨꯒꯨꯝꯕ ꯄ꯭ꯔꯣꯖꯦꯛ ꯀꯌꯥ ꯄꯥꯡꯊꯣꯛꯏ꯫ ꯑꯦꯂꯤꯌꯟ ꯂꯩꯐꯝ ꯅꯠꯇꯦ, ꯃꯁꯤ ꯖꯁ ꯑꯔꯣꯠꯄ ꯑꯃꯗꯤ ꯑꯅꯧꯕ ꯈꯨꯠꯁꯨ ꯈꯨꯠꯂꯥꯏ ꯁꯥꯐꯝ, ꯇꯦꯁ ꯇꯧꯐꯝꯅꯤ꯫ UFO alien ꯑꯁꯤꯁꯨ ꯃꯐꯝꯁꯤꯗꯒꯤ ꯑꯣꯏꯔꯤꯕ ꯉꯥꯛꯇꯅꯤ꯫ ꯑꯦꯔꯤꯌꯥ 51 ꯑꯁꯤꯒꯤ ꯑꯇꯣꯞꯄ ꯃꯤꯡꯁꯨ ꯂꯩ꯫ ꯈꯨꯗꯝ ꯑꯣꯏꯅ, Groom Lake, Horney Airport, Dreamland, Paradise Ranch, the Special Use Air Space, Restricted Area 4808 North ꯑꯁꯤꯅꯆꯤꯡꯕ꯫ ꯑꯗꯨꯕꯨ ꯚꯥꯏꯠꯅꯥꯝ ꯋꯥꯔꯒꯤ ꯃꯇꯨꯡꯗ CIAꯅ ꯃꯁꯤꯒꯤ ꯑꯀꯛꯅꯕ ꯃꯤꯡ ꯑꯃ ꯊꯣꯟꯈꯤ, ꯑꯦꯔꯤꯌꯥ 51꯫ ꯉꯁꯤꯗꯤ ꯃꯌꯥꯝꯅ ꯃꯁꯤꯒꯤ ꯃꯤꯡ ꯑꯁꯤꯗ ꯈꯪꯉꯤ꯫ ꯑꯦꯔꯤꯌꯥ ꯑꯁꯦ 708 ꯁ꯭ꯀ꯭ꯋꯥꯔ ꯀꯤꯂꯣꯃꯤꯇꯔꯅ ꯄꯥꯛ ꯁꯟꯕ ꯃꯐꯝꯅꯤ꯫ ꯑꯦꯔꯤꯌꯥ 51ꯒꯤ ꯃꯊꯛꯇ ꯑꯇꯣꯞꯄ ꯑꯦꯔꯣꯄ꯭ꯂꯦꯟꯁꯨ ꯄꯥꯏꯕ ꯌꯥꯗꯦ, ꯄꯥꯏꯍꯟꯗꯦ꯫ ꯃꯐꯝꯁꯤꯗ USAꯒꯤ secret aircraft, secret weapons, secret sensors ꯑꯃꯁꯨꯡ ꯁꯦꯀ꯭ꯔꯦꯠ ꯇꯦꯛꯅꯣꯂꯣꯖꯤ ꯁꯥꯐꯝꯅꯤ꯫ ꯃꯐꯝꯁꯤꯗꯃꯛ USAꯅ ꯃꯈꯣꯏꯒꯤ ꯁ꯭ꯇꯦꯜꯊ ꯇꯦꯛꯅꯣꯂꯣꯖꯤꯒꯤ ꯄ꯭ꯂꯦꯟ ꯇꯦꯁ ꯇꯧꯈꯤꯕꯅꯤ꯫ ꯃꯁꯤꯒꯤ ꯄ꯭ꯂꯦꯟ ꯑꯁꯦ ꯔꯥꯗꯥꯔꯅ ꯐꯥꯕ ꯉꯝꯗꯦ, ꯏꯟꯐ꯭ꯔꯥꯔꯦꯗꯅ ꯈꯪꯕ ꯉꯝꯗꯦ, ꯍꯥꯏꯕꯗꯤ ꯗꯤꯇꯦꯛ ꯇꯧꯕ ꯉꯝꯗꯦ꯫ USAꯅ ꯃꯐꯝ ꯑꯁꯤꯗ ꯀꯔꯤ ꯂꯩ, ꯀꯔꯤ ꯇꯧꯏ ꯍꯥꯏꯕꯁꯦ ꯃꯈꯣꯏꯒꯤ ꯄꯕ꯭ꯂꯤꯛꯇꯁꯨ ꯈꯪꯍꯜꯂꯝꯗꯦ꯫ ꯃꯥꯂꯦꯝꯒꯤꯗꯤ ꯌꯥꯝꯅ ꯊꯥꯞꯄꯒꯤ ꯋꯥꯅꯤ, ꯑꯗꯨꯕꯨ ꯃꯈꯣꯏꯒꯤ ꯂꯩꯕꯥꯛꯇꯁꯨ ꯏꯟꯗꯤꯌꯥꯗ ꯂꯩꯕ RTI, Right to Information Act ꯀꯨꯝ, ꯑꯃꯦꯔꯤꯀꯥꯗꯁꯨ FOIA, Freedom of Information Act ꯂꯩ꯫ ꯃꯁꯤꯒꯤ ꯃꯇꯦꯡꯅ ꯑꯃꯦꯔꯤꯀꯥꯟ ꯑꯃꯅ ꯍꯪꯈꯤ, ꯑꯦꯔꯤꯌꯥ 51ꯗ ꯂꯩꯔꯤꯕꯁꯦ ꯀꯔꯤꯅꯣ? ꯀꯔꯤꯒꯤ ꯔꯦꯁꯇ꯭ꯔꯤꯛꯁꯟ ꯑꯣꯏꯔꯤꯕꯅꯣ? ꯃꯗꯨꯗ USA ꯒꯣꯚꯔꯟꯃꯦꯟꯠꯅ ꯍꯥꯏꯗꯣꯛꯄ ꯇꯥꯈꯤ ꯑꯃꯁꯨꯡ ꯍꯥꯏꯔꯛꯈꯤ, ꯃꯐꯝꯁꯤꯗ US air ꯐꯣꯔꯁꯀꯤ ꯕꯦꯁ ꯂꯩ꯫ ꯃꯐꯝ ꯑꯁꯤꯗ ꯑꯅꯧꯕ ꯇꯦꯛꯅꯣꯂꯣꯖꯤꯒꯤ ꯄ꯭ꯂꯦꯟꯁꯤꯡ ꯇꯦꯁ ꯇꯧꯏ ꯑꯃꯁꯨꯡ ꯑꯅꯧꯕ ꯈꯨꯠꯁꯨ ꯈꯨꯠꯂꯥꯏ ꯇꯦꯁ ꯇꯧꯏ꯫ ꯃꯁꯤꯇ ꯅꯠꯇꯅ ꯑꯇꯣꯞꯄ ꯀꯟꯇ꯭ꯔꯤꯒꯤ ꯄ꯭ꯂꯦꯟ ꯃꯐꯝꯗꯨꯗ ꯄꯨꯔꯛꯂꯒ ꯇꯦꯁ ꯇꯧꯏ꯫ ꯀꯔꯤ ꯇꯦꯛꯅꯣꯂꯣꯖꯤ ꯌꯨꯁ ꯇꯧꯔꯤꯕ, ꯀꯔꯝꯅ ꯃꯈꯣꯏꯅ ꯑꯩꯈꯣꯏꯒꯤ ꯄ꯭ꯂꯦꯟꯕꯨ ꯊꯨꯒꯥꯏꯕ ꯉꯝꯂꯤ ꯑꯁꯤꯅꯆꯤꯡꯕ꯫ ꯃꯗꯨꯒꯤ ꯃꯇꯨꯡ ꯏꯟꯅ ꯃꯈꯣꯏꯒꯤ ꯑꯦꯌꯔ ꯐꯣꯔꯁꯄꯨ ꯇ꯭ꯔꯦꯅꯤꯡ ꯄꯤ꯫ ꯑꯁꯨꯝꯅ ꯑꯇꯣꯞꯄ ꯂꯩꯕꯥꯛꯀꯤ ꯄ꯭ꯂꯦꯟꯗꯒꯤ ꯃꯈꯣꯏꯒꯤ ꯑꯗꯨꯅ ꯍꯦꯟꯅ ꯃꯄꯥꯡꯒꯜ ꯀꯟꯅꯕ ꯁꯦꯝ ꯁꯥꯒꯠꯂꯤ, ꯌꯦꯛꯅꯕꯗꯒꯤ ꯍꯦꯟꯅꯕ ꯉꯝꯗꯅꯕ꯫ ꯑꯁꯨꯝꯅ US air force ꯃꯥꯂꯦꯝꯒꯤ ꯅꯝꯕꯔ 1 ꯑꯦꯌꯔ ꯐꯣꯔꯁ ꯑꯣꯏꯈ꯭ꯔꯤꯅꯤ꯫ ꯃꯔꯝ ꯑꯁꯤꯅ ꯃꯐꯝ ꯑꯗꯨꯗ ꯁꯥꯔꯛꯄ ꯍꯥꯏꯕꯁꯦ ꯃꯤꯅ ꯎꯗ꯭ꯔꯤꯕ, ꯈꯪꯗ꯭ꯔꯤꯕ ꯑꯅꯧꯕ ꯑꯃ ꯑꯣꯏꯕ ꯇꯥꯕꯅꯤ꯫ ꯃꯗꯨꯕꯨ ꯃꯤꯅ ꯍꯦꯛꯇ ꯎꯕꯗ ꯃꯗꯨ ꯀꯔꯤ ꯄꯣꯠꯅꯣ ꯍꯥꯏꯕ ꯑꯥꯏꯗꯦꯟꯇꯤꯐꯥꯏ ꯇꯧꯕ ꯉꯝꯗꯦ꯫ ꯑꯗꯨꯅ UFO, ꯑꯟꯑꯥꯏꯗꯦꯟꯇꯤꯐꯥꯏꯗ ꯐ꯭ꯂꯥꯏꯌꯤꯡ ꯑꯣꯕꯖꯦꯛ ꯑꯣꯏꯕ ꯇꯥꯕꯅꯤ꯫ ꯈꯨꯗꯝ ꯑꯣꯏꯅ, B-2 spirit ꯕꯣꯝꯕꯔꯅ ꯄꯥꯏꯔꯛꯄ ꯃꯇꯝꯗꯨꯗ ꯃꯤꯅ ꯈꯟꯈꯤ, "ꯑꯁꯤꯒꯨꯝꯕ ꯄ꯭ꯂꯦꯟꯕꯨ ꯂꯩꯕ꯭ꯔꯥ?" ꯃꯗꯨꯗꯒꯤ ꯃꯤꯁꯤꯡꯅ ꯍꯥꯏꯅꯕ ꯍꯧꯏ, "ꯃꯁꯤ ꯑꯦꯂꯤꯌꯟꯒꯤ ꯄ꯭ꯂꯦꯟ ꯑꯣꯏꯒꯅꯤ, ꯃꯈꯣꯏꯅ ꯄꯥꯏꯗꯨꯅ ꯂꯥꯛꯂꯤꯕ ꯑꯣꯏꯒꯅꯤ" ꯑꯁꯤꯅꯆꯤꯡꯕ꯫ ꯑꯁꯨꯝꯅ ꯄ꯭ꯂꯦꯟ ꯑꯃ F-117, ꯃꯁꯤꯁꯨ ꯁ꯭ꯇꯦꯜꯊ ꯇꯦꯛꯅꯣꯂꯣꯖꯤꯒꯤ ꯑꯦꯌꯔꯄ꯭ꯂꯦꯟꯅꯤ꯫ ꯅꯥꯏꯠ ꯍꯣꯛ ꯍꯥꯏꯅꯁꯨ ꯀꯧꯏ꯫ ꯑꯉꯛꯄꯒꯤ ꯗꯤꯖꯥꯏꯟꯒꯤ ꯄ꯭ꯂꯦꯟꯅꯤ꯫ ꯃꯁꯤ ꯔꯦꯗꯥꯔꯅ ꯐꯥꯕ ꯉꯝꯗꯦ, ꯏꯟꯐ꯭ꯔꯥꯔꯦꯗꯅ ꯈꯪꯕ ꯁꯣꯛꯄ ꯉꯝꯗꯦ꯫ ꯃꯥꯒꯤ ꯗꯤꯖꯥꯏꯟ ꯃꯥꯂꯦꯝꯒꯤ ꯄ꯭ꯂꯦꯟ ꯑꯃ ꯐꯥꯎꯕꯒ ꯃꯥꯟꯅꯗꯦ꯫ US air ꯐꯣꯔꯁꯀꯤ ꯊꯕꯛꯅ ꯃꯁꯤ ꯄꯨꯝꯕꯁꯦ ꯂꯣꯠꯅ ꯊꯝꯕ, ꯀꯅꯥꯕꯨꯁꯨ ꯈꯪꯍꯟꯗꯕ, ꯃꯗꯨꯒꯤ ꯗꯤꯖꯥꯏꯟ ꯃꯤꯕꯨ ꯈꯪꯍꯟꯅꯤꯡꯗꯦ꯫ ꯑꯗꯨꯕꯨ ꯑꯁꯨꯝ ꯈꯪꯂꯛꯈꯤ, ꯂꯩꯕꯥꯛ ꯀꯌꯥꯅ ꯃꯐꯝ ꯑꯁꯤꯗ ꯁꯦꯇꯦꯂꯥꯏꯠꯅ ꯐꯣꯇꯣ ꯂꯧꯗꯨꯅ ꯃꯐꯝꯁꯤꯒꯤ ꯁꯤꯀ꯭ꯔꯦꯠ ꯈꯪꯅꯕ ꯍꯣꯠꯅꯈ꯭ꯔꯦ꯫ ꯃꯗꯨꯗꯒꯤ ꯑꯇꯣꯞꯄ ꯂꯩꯕꯥꯛꯇꯁꯨ ꯃꯈꯣꯏꯅ ꯁꯥꯕ ꯈꯨꯠꯂꯥꯏꯒꯤ ꯀꯣꯄꯤ ꯇꯧꯈ꯭ꯔꯦ꯫ US air ꯐꯣꯔꯁꯅ ꯑꯣꯏꯍꯟꯅꯤꯡꯗꯕꯗꯨ ꯑꯣꯏꯈ꯭ꯔꯦ꯫ ꯐꯣꯔ ꯑꯦꯛꯖꯥꯝꯄꯜ, ꯆꯥꯏꯅꯥꯅ ꯍꯟꯗꯛ ꯄꯨꯊꯣꯛꯈꯤꯕ ꯁ꯭ꯇꯦꯜꯊ ꯇꯦꯛꯅꯣꯂꯣꯖꯤꯒꯤ ꯕꯣꯝꯕꯔ H-8, ꯃꯁꯤ ꯑꯃꯦꯔꯤꯀꯥꯒꯤ B-2 spirit ꯕꯣꯝꯕꯔꯒꯤ ꯀꯣꯄꯤꯅꯤ꯫ ꯃꯔꯝ ꯑꯁꯤꯅ ꯑꯁꯨꯛ ꯀꯨꯏꯕ ꯑꯁꯦ ꯑꯃꯦꯔꯤꯀꯥꯅ ꯃꯐꯝ ꯑꯁꯤꯒꯤ ꯁꯤꯀ꯭ꯔꯦꯠꯄꯨ ꯂꯣꯠꯇꯨꯅ ꯊꯝꯂꯛꯄꯅꯤ꯫ ꯍꯧꯖꯤꯛ ꯑꯃꯨꯛ ꯌꯦꯡꯁꯤ, ꯃꯌꯥꯝꯅ ꯌꯥꯝꯅ ꯊꯥꯖꯅꯔꯤꯕ ꯋꯥꯐꯝ UFO, ꯑꯦꯂꯤꯌꯟꯒꯤ ꯃꯇꯥꯡꯗ꯫ ꯀꯟꯁꯄꯥꯏꯔꯦꯁꯤ ꯊꯤꯑꯣꯔꯤꯁꯁꯤꯡꯒꯤ ꯊꯥꯖꯕꯅꯤ, ꯃꯐꯝ ꯑꯁꯤꯗ UFO ꯄꯥꯏꯗꯨꯅ ꯂꯥꯛꯏ, ꯑꯗꯨꯒ ꯑꯦꯂꯤꯌꯟꯁꯤꯡꯒ US air ꯐꯣꯔꯁꯀ ꯗꯥꯏꯔꯦꯛ ꯀꯟꯇꯦꯛꯇ ꯂꯩ꯫ ꯑꯦꯔꯤꯌꯥ 51ꯗ USAꯒꯤ ꯁꯥꯏꯟꯇꯤꯁꯁꯤꯡꯅ ꯑꯦꯂꯤꯌꯟꯒ ꯄꯨꯜꯂꯒ ꯑꯅꯧꯕ ꯇꯦꯛꯅꯣꯂꯣꯖꯤꯒꯤ ꯄꯣꯠꯁꯛ ꯁꯥꯅꯕ ꯍꯣꯠꯅꯩ ꯑꯁꯤꯅꯆꯤꯡꯕ꯫ ꯃꯁꯤꯒꯤ ꯀꯟꯁꯄꯥꯏꯔꯦꯁꯤ ꯊꯤꯑꯣꯔꯤ ꯑꯁꯦ ꯕꯣꯕ ꯂꯦꯖꯔ ꯀꯧꯕ ꯅꯨꯄꯥ ꯑꯁꯤꯗꯒꯤ ꯍꯧꯔꯛꯄꯅꯤ꯫ ꯃꯥꯅ ꯃꯆꯤꯟ ꯊꯤꯗꯨꯅ ꯃꯌꯥꯝꯗ ꯃꯁꯥꯕꯨ ꯐꯤꯖꯤꯁꯤꯁ ꯑꯃꯅꯤ ꯍꯥꯏꯗꯨꯅ ꯂꯤꯔꯝꯃꯤ꯫ ꯃꯍꯥꯛ ꯑꯦꯔꯤꯌꯥ 51ꯗ ꯊꯕꯛ ꯇꯧꯔꯝꯈꯤ ꯑꯃꯁꯨꯡ ꯃꯐꯝꯁꯤꯗ UFO, alien ꯂꯥꯛꯏ ꯑꯁꯤꯅꯆꯤꯡꯕ ꯁꯥꯖꯤꯟꯅꯕ ꯋꯥ ꯄꯨꯊꯣꯛꯄ ꯑꯣꯏꯔꯝꯃꯤ꯫ ꯔꯤꯌꯦꯂꯤꯇꯤꯗ ꯃꯍꯥꯛ ꯐꯤꯖꯤꯁꯤꯁ ꯑꯃ ꯅꯠꯂꯝꯗꯦ꯫ ꯃꯔꯝ ꯑꯗꯨꯅ ꯈꯪꯕꯤꯒꯗꯕ ꯍꯥꯏꯕꯕꯨ, UFO ꯑꯁꯦ ꯑꯇꯣꯞꯄ ꯄ꯭ꯂꯥꯅꯦꯠꯇꯒꯤ ꯂꯥꯛꯄ ꯅꯠꯇꯦ, ꯃꯁꯤ ꯃꯈꯣꯏꯅ ꯄꯨꯊꯣꯛꯄ ꯑꯗꯨꯒꯨꯝꯕ ꯑꯉꯛꯄ ꯑꯄꯥꯏꯕ ꯄꯣꯠꯁꯛ ꯑꯃꯅꯤ꯫ UFOꯅ ꯃꯥꯂꯦꯝꯗ ꯂꯥꯛꯈ꯭ꯔꯦ ꯍꯥꯏꯕꯒꯤ ꯋꯥꯔꯤ ꯍꯧꯔꯛꯄꯁꯦ 1900 ꯁꯦꯟꯆꯨꯔꯤꯅ ꯍꯧꯔꯛꯄꯗꯒꯤꯅꯤ꯫ ꯉꯁꯤ ꯐꯥꯎꯕꯗ UFO ꯑꯁꯦ ꯑꯃꯦꯔꯤꯀꯥ ꯑꯃꯗꯤ ꯏꯖꯔꯥꯌꯦꯜꯗꯅ ꯍꯦꯟꯅ ꯎꯈ꯭ꯔꯦ, ꯑꯇꯣꯞꯄ ꯂꯩꯕꯥꯛꯇ ꯊꯣꯏꯅ ꯎꯗꯦ꯫ ꯃꯁꯤꯒꯤ UFO ꯑꯃꯗꯤ ꯑꯦꯂꯤꯌꯟꯒꯤ ꯁꯤꯀ꯭ꯔꯦꯠ ꯍꯤꯁꯇ꯭ꯔꯤꯗ ꯃꯈꯣꯏꯒꯤ ꯌꯥꯝꯅ ꯆꯥꯎꯔꯕ ꯑꯔꯣꯠꯄ ꯑꯃ ꯂꯩ꯫ ꯃꯗꯨ ꯏꯂꯨꯃꯤꯅꯥꯇꯤ ꯑꯃꯗꯤ ꯁꯤꯀ꯭ꯔꯦꯠ ꯋꯥꯔꯜꯗ ꯑꯣꯔꯗꯔꯒ ꯃꯔꯤ ꯂꯩꯅꯩ꯫ ꯃꯈꯣꯏꯅ ꯃꯤ ꯑꯇꯩꯒꯤ ꯊꯃꯣꯏꯗ ꯑꯁꯤꯒꯨꯝꯕ ꯄꯣꯠ ꯑꯃꯒꯤ ꯃꯔꯝꯗ ꯀꯤꯍꯜꯂꯒ ꯃꯈꯣꯏꯒꯤ ꯇꯨꯡ ꯏꯟꯅꯕ ꯂꯥꯛꯅꯔꯤꯕꯅꯤ ꯍꯥꯏꯅ ꯑꯈꯪ ꯑꯍꯩꯁꯤꯡꯅ ꯍꯥꯏꯔꯤ꯫ ꯃꯁꯤꯒꯤ ꯋꯥꯐꯝꯁꯤꯗ ꯕꯦꯁ ꯇꯧꯔꯒ ꯑꯦꯂꯤꯌꯟꯒꯤ, UFOꯒꯤ ꯃꯨꯚꯤ ꯀꯌꯥ ꯁꯦꯝꯈ꯭ꯔꯦ꯫ ꯃꯁꯤꯒꯤ ꯃꯔꯝꯅ ꯃꯤꯁꯤꯡꯅ ꯍꯥꯏꯔꯤꯕ ꯄꯣꯠꯁꯛꯁꯤꯡ ꯑꯁꯦ ꯊꯥꯖꯕꯁꯨ ꯄꯣꯛꯅꯈ꯭ꯔꯦ꯫ UFOꯒꯤ ꯃꯇꯥꯡꯗ ꯃꯥꯂꯦꯝꯒꯤ ꯑꯣꯄꯦꯟ ꯑꯣꯏꯈ꯭ꯔꯕ ꯋꯥꯐꯝ ꯈꯔ ꯇꯥꯕꯤꯌꯨ꯫ ꯑꯃꯦꯔꯤꯀꯥꯅ ꯕ꯭ꯔꯤꯇꯦꯟꯗꯒꯤ ꯏꯟꯗꯤꯄꯦꯟꯗꯦꯟꯠ ꯐꯪꯂꯕꯒꯤ ꯆꯍꯤ ꯀꯌꯥ ꯃꯇꯨꯡ ꯐꯥꯎꯕꯗ ꯑꯦꯔꯤꯌꯥ 51ꯒꯤ ꯃꯇꯥꯡꯗ ꯀꯅꯥꯁꯨ ꯈꯪꯂꯝꯗꯦ꯫ ꯚꯥꯏꯠꯅꯥꯝ ꯋꯥꯔ 1955ꯀꯤ ꯃꯇꯨꯡꯗ ꯈꯪꯅꯔꯛꯄꯅꯤ꯫ 2013ꯗ CIAꯅ ꯃꯈꯣꯏꯒꯤ ꯑꯣꯐꯤꯁꯤꯌꯦꯜ ꯆꯦ ꯆꯥꯡꯗ ꯃꯐꯝ ꯑꯁꯤꯒꯤ ꯃꯤꯡ ꯑꯦꯔꯤꯌꯥ 51 ꯀꯧꯏ ꯍꯥꯏꯅ ꯐꯣꯡꯂꯛꯈꯤ꯫ ꯑꯗꯨꯕꯨ ꯃꯁꯤꯒꯤ ꯃꯅꯨꯡꯗ ꯀꯔꯤ ꯑꯣꯏꯔꯤ ꯀꯅꯥꯁꯨ ꯈꯪꯅꯔꯝꯗꯦ꯫ ꯃꯌꯥꯝꯅ ꯑꯃꯨꯛ ꯉꯛꯄ ꯍꯦꯟꯈꯤꯕꯗꯤ ꯃꯁꯤꯒꯤ ꯑꯦꯔꯤꯌꯥ ꯑꯁꯤꯒꯤ ꯅꯥꯛꯇ ꯆꯠꯂꯤꯕ ꯍꯥꯏꯋꯦ 375ꯀꯤ ꯃꯤꯡ ꯑꯣꯟꯊꯣꯛꯂꯒ ꯑꯦꯛꯁꯇ꯭ꯔꯥ ꯇꯦꯔꯦꯁꯇ꯭ꯔꯤꯌꯦꯜ ꯍꯥꯏꯋꯦ ꯃꯤꯡꯊꯣꯟꯈꯤ, ꯍꯥꯏꯕꯗꯤ ꯑꯇꯤꯌꯥꯗꯒꯤ ꯑꯇꯣꯞꯄ ꯄꯣꯠꯆꯩ ꯂꯥꯛꯐꯝ, ꯀꯨꯝꯂꯛꯐꯝ꯫ ꯑꯃꯦꯔꯤꯀꯥꯗꯇ ꯀꯨꯝꯂꯛꯀꯗ꯭ꯔꯥ? ꯃꯁꯤꯁꯨ ꯍꯪꯕ ꯌꯥꯕ ꯀꯣꯏꯁꯟ ꯑꯃꯅꯤ꯫ ꯇꯧꯕꯒꯤꯗꯤ ꯍꯥꯏꯔꯤꯕ UFO ꯑꯁꯦ ꯑꯉꯛꯄ ꯇꯦꯛꯅꯣꯂꯣꯖꯤꯅꯤ ꯑꯃꯦꯔꯤꯀꯥꯟ ꯁꯥꯏꯟꯇꯤꯁꯁꯤꯡꯒꯤ꯫ ꯃꯁꯤ ꯑꯗꯨꯒꯨꯝꯕ ꯙꯥꯇꯨꯅ ꯁꯥꯕꯅꯤ, ꯃꯐꯝ ꯑꯃꯗ ꯂꯦꯞꯍꯟꯕ ꯌꯥꯏ, ꯁꯥꯏꯖ ꯍꯦꯟꯅ ꯄꯥꯛ ꯁꯜꯍꯟꯕ ꯌꯥꯏ, ꯑꯥꯔꯊꯀꯤ ꯒ꯭ꯔꯦꯚꯤꯇꯦꯁꯅꯦꯜ ꯐꯣꯔꯁ ꯌꯨꯁ ꯇꯧꯔꯒ ꯆꯠꯂꯤ꯫ ꯃꯔꯝ ꯑꯗꯨꯅ ꯃꯤꯅꯤꯠ ꯑꯃꯗ ꯀꯤꯂꯣꯃꯤꯇꯔ 1000 ꯍꯦꯟꯅ ꯄꯥꯏꯕ ꯉꯝꯃꯤ꯫ ꯃꯥꯅ ꯆꯠꯈꯤꯕꯗ ꯃꯤꯅ ꯎꯕ ꯉꯝꯍꯧꯕꯒꯤ ꯋꯥ ꯂꯩꯇꯦ꯫ ꯃꯁꯤꯒꯤ ꯑꯉꯛꯄ ꯑꯄꯥꯏꯕꯤ UFO ꯑꯁꯦ ꯃꯇꯝ ꯃꯇꯝꯗ ꯎꯔꯒ ꯃꯤꯁꯤꯡꯅ ꯈꯟꯈꯤ, ꯇꯁꯦꯡꯅ ꯃꯁꯦ ꯑꯇꯤꯌꯥꯒꯤ ꯄ꯭ꯂꯥꯅꯦꯠ ꯑꯃꯗꯒꯤ ꯂꯥꯛꯄꯅꯤ꯫ ꯑꯗꯨꯕꯨ ꯏꯟꯁꯤꯗꯦꯟꯠ ꯑꯃ ꯊꯣꯛꯈꯤꯕꯅ ꯑꯃꯦꯔꯤꯀꯥꯒꯤ ꯑꯂꯣꯠꯄ ꯄꯣꯠꯁꯛ ꯑꯁꯤꯒꯤ ꯃꯔꯝꯗ ꯄꯕ꯭ꯂꯤꯛꯅ ꯈꯪꯕ ꯍꯧꯔꯛꯈꯤ꯫ ꯏꯟꯁꯤꯗꯦꯟꯠ ꯑꯗꯨꯒꯤ ꯃꯤꯡ ꯔꯨꯖꯕꯦꯜꯠ ꯏꯟꯁꯤꯗꯦꯟꯠ ꯀꯧꯏ꯫ 1946ꯇ ꯃꯦꯛꯁꯤꯀꯣꯒꯤ ꯑꯦꯔꯤꯌꯥ ꯔꯨꯖꯕꯦꯜꯠꯇ UFO ꯑꯃ ꯄꯥꯏꯔꯛꯄ ꯀꯥꯟꯗ ꯑꯦꯛꯁꯤꯗꯦꯟꯠ ꯑꯣꯏꯗꯨꯅ ꯂꯩꯃꯥꯏꯗ ꯇꯥꯔꯛꯈꯤ꯫ ꯔꯨꯖꯕꯦꯜꯠ ꯑꯥꯔꯃꯤ ꯑꯦꯌꯔ ꯕꯦꯁꯅ ꯃꯁꯤꯕꯨ ꯔꯥꯎꯟ ꯇꯧꯗꯨꯅ ꯀꯦꯞꯆꯔ ꯇꯧꯏ꯫ ꯃꯗꯨꯒꯤ ꯃꯅꯨꯡꯗ ꯃꯁꯛ ꯈꯪꯗꯕ ꯑꯦꯂꯦꯟ ꯅꯤꯄꯥꯟ ꯇꯣꯡꯂꯝꯃꯤ꯫ ꯃꯤ ꯉꯥꯛꯇꯅꯤ, ꯁꯛꯐꯝ ꯍꯣꯡꯕ꯫ ꯑꯦꯛꯁꯤꯗꯦꯟꯠ ꯑꯗꯨꯗ ꯇꯔꯨꯛꯇꯤ ꯁꯤꯈ꯭ꯔꯦ, ꯑꯅꯤ ꯍꯤꯡꯂꯝꯃꯤ꯫ ꯃꯗꯨꯒꯤ UFO ꯑꯗꯣ ꯁ꯭ꯇꯦꯜꯊ ꯇꯦꯛꯅꯣꯂꯣꯖꯤꯅ ꯁꯥꯕꯅꯤ, ꯑꯗꯨꯕꯨ ꯇꯦꯛꯅꯤꯀꯦꯜ ꯃꯔꯝ ꯑꯃꯅ ꯑꯦꯛꯁꯤꯗꯦꯟꯠ ꯑꯣꯏꯈꯤꯕꯅꯤ꯫ ꯃꯁꯤꯒꯤ ꯑꯔꯣꯠꯄ ꯄꯣꯠ ꯁꯤꯃꯛ ꯑꯦꯔꯤꯌꯥ 51ꯗ ꯁꯦꯝꯕꯅꯤ꯫ 8 ꯖꯨꯂꯥꯏ 1947ꯒꯤ ꯅ꯭ꯌꯨꯁꯄꯦꯄꯔ ꯑꯃꯗ ꯄꯥꯎ ꯑꯁꯤ ꯁꯟꯗꯣꯛꯈꯤ꯫ ꯄꯥꯎꯆꯦꯗꯨꯗ ꯑꯁꯨꯝꯅ ꯏꯔꯝꯃꯤ, ꯑꯇꯤꯌꯥꯗ ꯄꯥꯏꯕ UFO ꯑꯃꯕꯨ ꯃꯦꯛꯁꯤꯀꯣꯒꯤ ꯑꯦꯌꯔ ꯐꯣꯔꯁꯅ ꯔꯨꯖꯕꯦꯜꯠꯇ ꯐꯥꯈ꯭ꯔꯦ꯫ ꯃꯁꯤꯒꯤ ꯄꯥꯎ ꯑꯁꯦ ꯑꯃꯦꯔꯤꯀꯥꯒꯤ ꯑꯦꯌꯔ ꯐꯣꯔꯁꯀꯤ ꯀꯔꯅꯦꯜ ꯋꯤꯂꯤꯌꯝ ꯕꯦꯂꯦꯟꯠ ꯅꯥꯔꯆꯔꯠꯅ ꯍꯥꯏꯕꯗꯒꯤ ꯐꯣꯡꯈꯤꯕꯅꯤ꯫ ꯑꯗꯨꯕꯨ ꯄꯥꯎ ꯑꯁꯤ ꯐꯣꯡꯈ꯭ꯔꯕꯒꯤ ꯄꯨꯡ ꯈꯔ ꯃꯇꯨꯡꯗ ꯀꯣꯔꯣꯅꯔ ꯋꯤꯂꯤꯌꯝꯅ ꯄ꯭ꯔꯦꯁ ꯔꯤꯂꯤꯖ ꯑꯁꯦ ꯁꯣꯏꯈ꯭ꯔꯦ, ꯃꯗꯨ UFO ꯅꯠꯇꯦ, ꯁꯤꯖꯅꯦꯜ ꯕꯦꯂꯨꯟꯅꯤ ꯍꯥꯏꯔꯛꯈꯤ꯫ ꯑꯃꯦꯔꯤꯀꯥꯒꯤ ꯑꯦꯌꯔ ꯐꯣꯔꯁꯀꯤ ꯀꯔꯅꯦꯜ ꯑꯃꯅ ꯃꯗꯨꯕꯨ UFOꯅꯤ ꯅꯠꯇ꯭ꯔꯒ ꯅꯠꯇꯦ ꯀꯔꯤꯒꯤ ꯈꯪꯂꯣꯏꯗꯕꯒꯦ? ꯑꯇꯣꯞꯄ ꯅ꯭ꯌꯨꯁꯄꯦꯄꯔꯁꯤꯡꯗꯁꯨ ꯄꯥꯎ ꯑꯁꯦ ꯐꯣꯡꯗꯅꯕ ꯊꯤꯡꯈꯤ꯫ ꯃꯦꯛ ꯕ꯭ꯔꯥꯖꯦꯜ ꯀꯧꯕ ꯁꯥꯏꯟꯇꯤꯁ ꯑꯃꯅ 9 ꯖꯨꯂꯥꯏ 1947ꯗ ꯑꯥꯔꯇꯤꯀꯜ ꯑꯃ ꯏꯈꯤ, ꯃꯗꯨꯗꯤ ꯃꯥꯅ ꯍꯥꯏꯔꯤꯕ ꯔꯨꯖꯕꯦꯜꯠꯇ ꯑꯦꯛꯁꯤꯗꯦꯟꯠ ꯑꯣꯏꯈ꯭ꯔꯕ UFO ꯑꯗꯨꯒꯤ ꯑꯀꯥꯏ ꯑꯇꯣꯏ ꯎꯔꯛꯈꯤ ꯃꯃꯤꯠꯃꯛꯅ꯫ ꯃꯗꯨ ꯁꯤꯖꯅꯦꯜ ꯕꯦꯂꯨꯟ ꯅꯠꯇꯦ, UFOꯃꯛꯅꯤ꯫ ꯃꯁꯤꯒꯤ ꯃꯇꯨꯡꯗ ꯃꯦꯛ ꯕ꯭ꯔꯥꯖꯦꯜꯕꯨ ꯂꯣꯠꯅ ꯄꯨꯈꯤ, ꯃꯥꯡꯈꯤ꯫ ꯊꯣꯔꯛꯂꯕ ꯇꯨꯡꯗ ꯃꯍꯥꯛꯅ ꯋꯥꯐꯝ ꯑꯁꯦ ꯀꯩꯗꯧꯅꯨꯡ ꯃꯆꯤꯟꯗꯒꯤ ꯄꯨꯊꯣꯔꯛꯈꯤꯗ꯭ꯔꯦ꯫ ꯃꯁꯤꯒꯤ ꯊꯧꯗꯣꯛ ꯑꯁꯤꯒꯤ ꯃꯃꯥꯡꯗ ꯁ꯭ꯇꯦꯜꯊ ꯇꯦꯛꯅꯣꯂꯣꯖꯤꯒꯤ ꯐꯥꯏꯇꯔ ꯄ꯭ꯂꯦꯟꯁꯤꯡ ꯁꯥꯈ꯭ꯔꯕꯅꯤ꯫ ꯄꯥꯏꯕꯗ ꯈꯣꯟꯖꯦꯜ ꯊꯣꯛꯄ ꯅꯠꯇꯦ, ꯂꯥꯛꯏ ꯈꯪꯕ ꯅꯠꯇꯦ꯫ ꯑꯦꯔꯤꯌꯥ 51ꯒꯤ ꯃꯅꯨꯡꯗ ꯑꯁꯤꯒꯨꯝꯕ ꯑꯁꯦ ꯂꯣꯠꯅ ꯊꯨꯞꯅ ꯁꯥꯔꯤꯕꯅꯤ ꯑꯃꯁꯨꯡ ꯋꯥꯔꯜꯗ ꯋꯥꯔ 2ꯗ ꯁꯤꯖꯤꯟꯅꯈ꯭ꯔꯕꯅꯤ꯫ ꯑꯗꯨꯕꯨ ꯑꯃꯦꯔꯤꯀꯥꯅ ꯑꯁꯤꯒꯨꯝꯕ ꯇꯦꯛꯅꯣꯂꯣꯖꯤ ꯃꯈꯣꯏꯒꯤ ꯂꯩꯇꯦ ꯍꯥꯏꯖꯤꯟꯗꯨꯅ ꯂꯥꯛꯂꯤ꯫ ꯃꯁꯤꯒꯤ ꯇꯨꯡꯗ ꯍꯥꯏꯄꯔꯁꯣꯅꯤꯛ ꯇꯦꯛꯅꯣꯂꯣꯖꯤ ꯁꯥꯈ꯭ꯔꯦ꯫ ꯃꯁꯤꯒꯤ ꯁ꯭ꯄꯤꯗꯇꯤ ꯈꯣꯟꯖꯦꯜꯒꯤ ꯁ꯭ꯄꯤꯗꯇꯒꯤ, ꯍꯥꯏꯕꯗꯤ ꯁꯥꯎꯟꯒꯤ ꯁ꯭ꯄꯤꯗꯇꯒꯤ 8 ꯇꯥꯏꯝꯁ ꯍꯦꯟꯅ ꯌꯥꯡꯏ, ꯍꯥꯏꯕꯗꯤ 6000 ꯃꯥꯏꯜꯁ ꯄꯥꯔ ꯑꯋꯥꯔ꯫ ꯃꯁꯤꯒꯤ ꯁ꯭ꯄꯤꯗꯇ ꯔꯥꯗꯥꯔꯅ ꯈꯪꯍꯧꯕ ꯉꯝꯕꯒꯤ ꯋꯥ ꯂꯩꯇꯦ꯫ ꯕꯣꯝ ꯊꯥꯊꯔꯝꯂꯕꯁꯨ ꯕꯣꯝ ꯄꯣꯈꯥꯏꯕ ꯈꯛ ꯎꯒꯅꯤ, ꯑꯇꯩ ꯀꯔꯤꯁꯨ ꯈꯪꯂꯣꯏ꯫ ꯃꯁꯤꯒꯤ ꯍꯥꯏꯄꯔꯁꯣꯅꯤꯛ ꯇꯦꯛꯅꯣꯂꯣꯖꯤ ꯑꯁꯦ UFOꯗ ꯑꯣꯟꯊꯣꯛꯈꯤꯕꯅꯤ ꯑꯃꯁꯨꯡ ꯑꯦꯔꯤꯌꯥ 51 ꯑꯁꯤꯗ ꯃꯁꯤ ꯗꯤꯕꯦꯂꯞ ꯇꯧꯔꯤꯅꯤ꯫ ꯃꯁꯤꯒꯤ ꯇꯨꯡꯗ UFO ꯑꯁꯦ ꯃꯥꯂꯦꯝꯒꯤ ꯃꯐꯝ ꯃꯐꯝꯗ ꯎꯕ ꯐꯪꯂꯛꯈꯤ꯫ ꯌꯥꯝꯅ ꯉꯛꯂꯤꯕꯗꯤ ꯑꯦꯔꯤꯌꯥ 51ꯒꯤ ꯑꯔꯣꯠꯄ ꯑꯁꯦ ꯑꯃꯦꯔꯤꯀꯥꯟ ꯃꯤꯁꯤꯡꯗꯁꯨ ꯂꯣꯠꯂꯤꯕꯅꯤ꯫ ꯑꯃꯦꯔꯤꯀꯥꯟ ꯃꯤꯁꯤꯡꯅꯁꯨ ꯈꯪꯗꯦ꯫ ꯃꯈꯣꯏꯒꯤ ꯑꯦꯌꯔ ꯐꯣꯔꯁ ꯈꯨꯗꯤꯡ ꯃꯗꯨꯗ ꯆꯪꯍꯟꯕ ꯅꯠꯇꯦ, ꯁ꯭ꯄꯦꯁꯦꯜ ꯄꯣꯠꯅꯤ, ꯌꯥꯝꯅ ꯁꯤꯀ꯭ꯔꯦꯠꯇ ꯊꯝꯂꯤꯅꯤ꯫ ꯃꯁꯤꯒꯤ ꯈꯨꯗꯝ 7 ꯖꯅꯋꯥꯔꯤ 1948ꯇ ꯑꯃꯦꯔꯤꯀꯥꯒꯤ ꯀꯦꯞꯇꯦꯟ ꯊꯣꯃꯥꯁ ꯃꯦꯜꯇꯟ ꯀꯧꯕ ꯑꯃꯅ ꯑꯇꯤꯌꯥꯗ UFO ꯑꯃ ꯄꯥꯏꯔꯛꯄ ꯎꯈꯤ꯫ ꯃꯥꯅ ꯃꯥꯒꯤ ꯄ꯭ꯂꯦꯟ B-51ꯒ ꯇꯥꯟꯅꯈꯤ, ꯑꯗꯨꯕꯨ UFOꯅ ꯀꯥꯞꯊꯔꯝꯈꯤ ꯃꯥꯕꯨ꯫ ꯃꯗꯨꯗꯒꯤ ꯑꯃꯦꯔꯤꯀꯥꯟ ꯑꯦꯌꯔ ꯐꯣꯔꯁꯅ ꯌꯥꯝꯅ ꯅꯣꯛꯅꯤꯡꯕ ꯄꯥꯎ ꯑꯃ ꯁꯟꯗꯣꯛꯈꯤ, ꯃꯗꯨꯗꯤ ꯀꯦꯞꯇꯦꯟ ꯑꯁꯤꯅ ꯑꯌꯥꯕ ꯌꯥꯎꯗꯅ ꯑꯇꯣꯞꯄ ꯄ꯭ꯂꯥꯅꯦꯠ ꯑꯃꯗ ꯆꯠꯀꯦ ꯇꯧꯕꯗꯒꯤ ꯃꯍꯥꯛ ꯁꯤꯕ ꯇꯥꯈꯤꯕꯅꯤ꯫ ꯐꯥꯏꯇꯔ ꯄ꯭ꯂꯦꯟꯅꯕꯨ ꯑꯇꯣꯞꯄ ꯄ꯭ꯂꯥꯅꯦꯠꯇ ꯆꯠꯄ ꯌꯥꯕ꯭ꯔꯥ? ꯃꯁꯤ ꯌꯥꯝ ꯅꯣꯛꯅꯤꯡꯉꯥꯏꯅꯤ꯫ ꯃꯁꯤ ꯃꯈꯣꯏꯅ ꯈꯪꯅ ꯈꯪꯅ ꯂꯣꯠꯁꯤꯟꯕꯅꯤ, UFO ꯂꯩ ꯍꯥꯏꯕꯁꯦ ꯃꯌꯥꯝꯅ ꯈꯪꯗꯅꯕ꯫ ꯑꯃꯦꯔꯤꯀꯥꯒꯤ ꯄ꯭ꯂꯥꯟ ꯑꯁꯤꯁꯨ ꯑꯉꯛꯄꯅꯤ꯫ ꯃꯈꯣꯏꯅ UFO ꯁꯥꯔꯒ ꯃꯈꯣꯏꯅ ꯑꯃꯨꯛ UFO ꯑꯇꯤꯌꯥꯗꯒꯤ ꯈꯪꯍꯧꯗꯅ ꯄꯥꯏꯔꯛꯄ ꯑꯃꯁꯨꯡ ꯃꯈꯣꯏꯅ ꯊꯦꯡꯅꯕꯒꯤ ꯋꯥꯔꯤ ꯂꯤꯔꯤ꯫ 1952ꯗ 13th ꯖꯨꯂꯥꯏꯗꯒꯤ 29 ꯖꯨꯂꯥꯏ ꯐꯥꯎꯕꯒꯤ ꯃꯅꯨꯡꯗ ꯋꯥꯁꯤꯡꯇꯟ DCꯒꯤ ꯋꯥꯏꯠ ꯍꯥꯎꯁꯀꯤ ꯃꯊꯛꯇ UFO ꯀꯌꯥꯅ ꯂꯩꯗꯨꯅ ꯂꯩꯕ ꯊꯦꯡꯅꯈꯤ꯫ ꯃꯈꯣꯏꯒꯤ ꯐꯥꯏꯇꯔ ꯄ꯭ꯂꯦꯟꯅ ꯇꯥꯟꯅꯈꯤ ꯑꯗꯨꯕꯨ ꯃꯥꯡꯈꯤ꯫ ꯑꯃꯦꯔꯤꯀꯥꯟꯁꯤꯡꯅ ꯃꯁꯤꯒꯤ ꯃꯇꯥꯡꯗ ꯈꯪꯅꯕ ꯒꯣꯚꯔꯟꯃꯦꯟꯠꯇ ꯇꯛꯁꯤꯟꯈꯤ꯫ ꯌꯥꯝꯅ ꯀꯟꯅ ꯗꯤꯃꯥꯟ ꯇꯧꯔꯛꯂꯕ ꯃꯇꯝꯗ ꯄ꯭ꯔꯣꯖꯦꯛ ꯕ꯭ꯂꯨ ꯕꯦꯛ ꯀꯧꯕ ꯑꯃ ꯁꯦꯝꯂꯒ ꯊꯤꯒꯠꯈꯤ꯫ ꯑꯔꯣꯏꯕꯗ ꯍꯥꯏꯈꯤ, ꯃꯗꯨꯁꯤꯡ ꯑꯗꯨ UFO ꯅꯠꯂꯝꯗ꯭ꯔꯦ, ꯁꯤꯖꯅꯦꯜ ꯕꯦꯂꯨꯟ ꯑꯣꯏꯔꯝꯂꯦ꯫ ꯇꯁꯦꯡꯅꯗꯤ ꯃꯁꯤꯒꯤ UFOꯒꯤꯗꯃꯛ ꯑꯔꯣꯠꯄꯗ ꯂꯩꯕ ꯄꯥꯋꯔꯐꯨꯜ ꯀꯥꯡꯂꯨꯞꯅ ꯋꯥꯐꯝ ꯑꯁꯦ ꯐꯣꯡꯕ ꯄꯥꯝꯗꯦ꯫ 1989ꯗ ꯅ꯭ꯌꯨ ꯌꯣꯔꯛꯇ ꯂꯩꯕ ꯑꯦꯄꯥꯔꯠꯃꯦꯟ ꯑꯃꯗ ꯂꯤꯟꯗꯥ ꯀꯧꯕꯤ ꯅꯨꯄꯤ ꯑꯃꯒ ꯃꯋꯥꯒ ꯇꯨꯃꯤꯟꯅꯔꯤꯉꯩ UFO ꯑꯃꯅ ꯃꯥꯕꯨ ꯐꯥꯗꯨꯅ ꯄꯨꯈꯤ꯫ ꯃꯉꯣꯟꯗ ꯀꯔꯤ ꯀꯔꯤꯅꯣ ꯍꯪꯊꯤꯔꯕ ꯇꯨꯡꯗ ꯑꯃꯨꯛ ꯊꯥꯗꯣꯔꯛꯈꯤ꯫ 23rd ꯖꯅꯋꯥꯔꯤ 2008, ꯁꯥꯎꯠ ꯏꯟꯗꯤꯌꯥꯒꯤ ꯁꯃꯨꯗ꯭ꯔ ꯃꯊꯛꯇ UFO ꯃꯉꯥ ꯌꯥꯝꯅ ꯅꯛꯅ ꯄꯥꯏꯔꯝꯕ ꯊꯦꯡꯅꯈꯤ꯫ ꯃꯁꯤꯒꯤ ꯈꯔꯅꯤ ꯇꯨꯡꯗ 28 ꯑꯥꯒꯁ 2008ꯇ ꯃꯨꯝꯕꯥꯏꯗ ꯂꯩꯕ ꯒꯦꯠꯋꯦ ꯑꯣꯐ ꯏꯟꯗꯤꯌꯥꯒꯤ ꯃꯊꯛꯇ ꯅꯨꯡꯊꯤꯜꯗ ꯃꯤꯒꯤ ꯃꯤꯠꯀꯤ ꯃꯥꯡꯗ UFO ꯑꯃ ꯄꯥꯏꯗꯨꯅ ꯆꯠꯈꯤꯕ ꯎꯅꯈꯤ꯫ ꯃꯁꯤ ꯀꯦꯃꯦꯔꯥꯅ ꯔꯦꯀꯣꯔꯗ ꯇꯧꯍꯧꯈꯤ꯫ ꯁꯦꯀꯦꯟ 4 ꯈꯛꯇꯅꯤ ꯎꯍꯧꯕ꯫ UFO ꯍꯥꯏꯕꯁꯤ ꯑꯗꯨꯒꯨꯝꯕ ꯃꯦꯇꯦꯜꯅ ꯁꯥꯕꯅꯤ, ꯌꯦꯡꯕꯗ ꯃꯉꯥꯜ ꯊꯣꯛꯏ, ꯂꯥꯞꯅ ꯎꯔꯕꯗꯤ ꯑꯉꯥꯟꯕ ꯃꯩ ꯑꯃꯒꯨꯝ ꯎꯏ꯫ ꯃꯁꯤꯒꯤ ꯁꯥꯏꯖ ꯆꯥꯎꯍꯟ ꯄꯤꯛꯍꯟꯕ ꯌꯥꯏ, ꯃꯥꯒꯤ ꯁ꯭ꯄꯤꯗ 60 ꯀꯤꯂꯣꯃꯤꯇꯔ ꯄꯥꯔ ꯁꯦꯀꯦꯟ ꯑꯣꯏꯕ ꯌꯥꯏ ꯅꯠꯇ꯭ꯔꯒ ꯍꯦꯟꯕ ꯌꯥꯏ꯫ ꯀꯔꯤꯒꯨꯝꯕ ꯄꯣꯠ ꯑꯃꯕꯨ ꯃꯥꯒꯤ ꯃꯥꯏꯀꯩꯗ ꯆꯤꯡꯁꯤꯟꯕ ꯉꯝꯃꯤ꯫ ꯃꯉꯣꯟꯗ ꯌꯥꯎꯔꯤꯕ ꯂꯦꯖꯔꯅ ꯑꯇꯣꯞꯄ ꯄ꯭ꯂꯦꯟꯕꯨ ꯅꯠꯇ꯭ꯔꯒ ꯄꯣꯠꯄꯨ ꯆꯥꯛꯍꯟꯕ ꯉꯝꯃꯤ꯫ ꯃꯁꯤ ꯄꯥꯏꯕꯇ ꯅꯠꯇꯅ ꯁꯃꯨꯗ꯭ꯔ ꯃꯅꯨꯡꯗꯁꯨ ꯆꯠꯄ ꯉꯝꯃꯤ꯫ ꯃꯁꯤ ꯂꯩꯕꯥꯛꯀꯤ ꯒ꯭ꯔꯦꯚꯤꯇꯦꯁꯅꯦꯜ ꯐꯣꯔꯁ ꯌꯨꯁ ꯇꯧꯔꯒ ꯁꯥꯊꯤꯅ ꯌꯥꯡꯅ ꯄꯥꯏꯕ ꯉꯝꯃꯤ꯫ ꯃꯁꯤꯒꯤ ꯄꯣꯠ ꯑꯁꯦ ꯕꯔꯃꯨꯗꯥ ꯇ꯭ꯔꯥꯏꯡꯒꯜꯒꯤ ꯑꯀꯣꯏꯕ ꯑꯃꯗꯤ ꯑꯦꯔꯤꯌꯥ 51ꯅꯆꯤꯡꯕ ꯃꯐꯝꯗ ꯁꯦꯝꯂꯒ ꯃꯐꯝꯁꯤꯡ ꯑꯁꯤꯕꯨ ꯑꯉꯛꯄ ꯃꯐꯝꯅꯤ ꯍꯥꯏꯗꯨꯅ ꯃꯤꯕꯨ ꯀꯤꯍꯟꯗꯨꯅ ꯊꯝꯂꯤꯕꯅꯤ꯫ UFO accident ꯑꯣꯏꯕꯗ ꯌꯥꯎꯔꯝꯕꯗꯨꯁꯨ ꯃꯤꯅꯤ, ꯃꯥꯏꯊꯣꯡ ꯁꯛꯇꯝ ꯈꯦꯠꯅꯍꯜꯂꯒ ꯁꯦꯝꯕꯅꯤ꯫ ꯀꯔꯝꯕ ꯇꯦꯛꯅꯣꯂꯣꯖꯤ ꯁꯤꯖꯤꯟꯅꯕ ꯃꯈꯣꯏꯅ ꯈꯪꯈ꯭ꯔꯦ꯫ ꯃꯔꯝ ꯃꯌꯥꯝ ꯑꯁꯤꯗꯒꯤ ꯈꯪꯕ ꯉꯝꯃꯤ, ꯑꯦꯂꯤꯌꯟ ꯍꯥꯏꯗꯨꯅ ꯑꯇꯣꯞꯄ ꯄ꯭ꯂꯥꯅꯦꯠꯇꯒꯤ ꯄ꯭ꯔꯤꯊꯤꯕꯤꯗ ꯂꯥꯛꯄ ꯀꯥꯡꯂꯨꯞ ꯂꯩꯇꯦ, ꯁꯦꯝꯖꯤꯟꯕ ꯋꯥꯔꯤ ꯉꯥꯛꯇꯅꯤ꯫ ꯍꯥꯏꯔꯤꯕ ꯆꯥꯎꯈꯠꯂꯕ ꯇꯦꯛꯅꯣꯂꯣꯖꯤꯒꯤ ꯄꯣꯠꯁꯤꯡ ꯑꯁꯦ ꯑꯦꯟꯇꯤꯀ꯭ꯔꯥꯏꯁ ꯑꯣꯔ ꯗꯖꯥꯜ ꯂꯥꯛꯄꯒꯤꯗꯃꯛ ꯔꯦꯗꯤꯗ ꯊꯝꯂꯤꯅꯤ꯫ ꯑꯦꯟꯇꯤꯀ꯭ꯔꯥꯏꯁ ꯃꯁꯤꯗ ꯇꯣꯡꯂꯒ ꯁꯦꯀꯦꯟ ꯁꯦꯀꯦꯟꯗ ꯃꯥꯂꯦꯝꯒꯤ ꯃꯐꯝ ꯃꯐꯝꯗ ꯊꯨꯡꯗꯣꯔꯤꯅꯤ꯫ ꯃꯔꯝ ꯑꯗꯨꯅ ꯃꯈꯣꯏꯒꯤ ꯊꯕꯛ ꯃꯈꯣꯏ ꯇꯧꯖꯁꯅꯨ, ꯑꯩꯈꯣꯏꯒꯤ ꯊꯕꯛꯅ ꯃꯈꯣꯏꯒꯤ ꯑꯉꯛꯄꯁꯤꯡ ꯑꯁꯤꯗ ꯉꯛꯇꯨꯅ ꯂꯩꯕ ꯇꯥꯕꯅꯤ꯫ ꯚꯤꯗꯤꯑꯣ ꯑꯁꯤꯒꯤꯗꯃꯛ ꯂꯥꯏꯛ ꯄꯤꯕꯤꯒꯗ꯭ꯔꯥ ꯍꯥꯏꯅ ꯊꯥꯖꯩ꯫ ꯆꯦꯅꯦꯜ ꯑꯁꯤꯗ ꯑꯅꯧꯕ ꯑꯣꯏꯔꯕꯗꯤ ꯁꯕꯁꯀ꯭ꯔꯥꯏꯕ ꯇꯧꯁꯤꯟꯕꯤꯕꯗ ꯑꯀꯥꯏꯕ ꯂꯩꯔꯣꯏꯗ꯭ꯔꯥ ꯍꯥꯏꯅ ꯊꯥꯖꯕ ꯊꯝꯖꯔꯒ ꯂꯣꯏꯁꯤꯟꯖꯔꯦ꯫